ꯃꯌꯥꯝ ꯁꯤꯗꯩꯗ ꯎꯔꯤꯕ ꯃꯐꯝ ꯑꯁꯤ ꯑꯩꯈꯣꯏꯒꯤ ꯎꯌꯣꯛ ꯆꯤꯡ ꯍꯥꯏꯅ ꯈꯪꯅꯔꯤꯕ ꯁꯥꯟꯇꯤ ꯈꯣꯡꯕꯥꯜ, ꯉꯥꯏꯍꯥꯛ ꯂꯩꯇꯅ ꯀꯨꯀꯤꯅ ꯑꯦꯇꯦꯛ ꯇꯧꯔꯛꯏꯕ ꯃꯐꯝꯗꯨꯒꯤ ꯃꯈꯥꯗꯨꯅꯤ꯫ ꯑꯗꯩꯗ ꯏꯃꯥ ꯏꯕꯦꯜꯁꯤꯡ ꯃꯌꯥꯝ ꯑꯃ ꯑꯩꯈꯣꯏꯒꯤ ꯑꯍꯤꯡ ꯌꯥꯔꯦꯛꯇꯅ ꯍꯣꯠꯅꯗꯨꯅ ꯂꯩꯔꯤꯁꯦ꯫ ꯑꯗꯨꯒꯅꯦ ꯃꯌꯥꯝ, ꯁꯤꯗꯩꯗ ꯇꯨ ꯑꯁꯤ ꯆꯤꯡꯗꯣꯟꯁꯦ, ꯁꯤ ꯖꯨꯝ ꯇꯧꯁꯜꯂꯛꯀꯦ꯫ ꯖꯨꯝ ꯇꯧꯁꯜꯂꯛꯀꯦ꯫ ꯁꯤꯒꯤ ꯆꯤꯡꯗꯣꯟꯁꯤꯗ ꯃꯣꯏꯁꯨ ꯇꯦꯡ ꯈꯜꯂꯒ ꯂꯩꯀꯣ꯫ ꯁꯤꯗꯩꯗ ꯃꯣꯏꯁꯨ ꯇꯦꯡ ꯈꯜꯂꯒ ꯂꯩ ꯍꯧꯖꯤꯛꯁꯦ꯫ ꯇꯨ ꯁꯤꯗꯩꯗ ꯂꯩꯀꯣ ꯃꯣꯏꯒꯤꯁꯨ꯫ ꯁꯤꯗꯩꯗ ꯃꯌꯦꯛꯇꯤ ꯌꯥꯝ ꯁꯦꯡꯕꯗꯤ ꯑꯣꯏꯗ꯭ꯔꯦ꯫ ꯁꯤꯗꯁꯨ ꯃꯣꯏ ꯅꯨꯄꯤ ꯃꯌꯥꯝ ꯇꯦꯡ ꯈꯜꯂꯒ ꯂꯩꯀꯣ ꯍꯧꯖꯤꯛ꯫ ꯀꯅꯥ ꯌꯦꯡꯗꯣꯏꯅꯣ ꯅꯪꯒꯤꯗꯨꯕꯣ? ꯖꯦꯁꯤꯀꯥꯗꯣ ꯅꯍꯥꯟ ꯁꯤꯗꯒꯤ ꯑꯩꯈꯣꯏ ꯏꯃꯥ ꯏꯕꯦꯟꯁꯤꯡꯒꯤ ꯐꯤꯔꯣꯟ ꯈꯔ ꯍꯨꯔꯥꯟꯈꯤꯕꯅꯦ꯫ ꯀꯨꯝꯊꯔꯛꯑ ꯍꯨꯔꯥꯟꯈ꯭ꯔꯤꯔꯕ? ꯑꯧ, ꯀꯨꯝꯊꯔꯛꯑꯒ ꯃꯥꯗꯤ ꯖꯦꯁꯤꯀꯥ ꯌꯦꯡꯉꯤꯅꯦꯕ? ꯖꯦꯁꯤꯀꯥ ꯌꯦꯡꯉꯤꯅꯤ꯫ ꯀꯥꯏ ꯂꯩꯒꯦ? ꯐꯤꯔꯣꯟ ꯄꯣꯔꯛꯑꯣꯅ ꯂꯧꯊꯔꯛꯑꯣꯅ ꯉꯥꯏꯕꯅꯦ, ꯑꯗꯨ ꯂꯥꯛꯇꯤꯌꯦ꯫ ꯑꯥꯗꯤ ꯑꯝꯇ ꯆꯠꯀꯦ ꯇꯧꯕꯅꯦ꯫ ꯑꯥꯗꯩ ꯃꯇꯣꯟꯁꯤꯗꯔꯕ ꯃꯥ ꯂꯩꯔꯤꯁꯦ? ꯑꯥꯗ꯫ ꯃꯇꯣꯟꯁꯤꯗꯅꯤ, ꯃꯁꯤ ꯀꯨꯝꯊꯔꯗꯤ ꯈꯖꯥꯏ ꯈꯨꯄꯥꯛ ꯑꯝꯇ ꯊꯥꯒꯦ, ꯐꯤꯔꯣꯟ ꯃꯌꯥꯝꯗꯣ ꯄꯨꯔꯛꯑꯣꯅ꯫ ꯖꯦꯁꯤꯀꯥ ꯎꯔꯦꯌꯦ꯫ ꯃꯣꯏ ꯁꯦꯃꯤꯅꯥꯔ ꯈꯜꯂꯦ꯫ ꯈꯟꯕꯅꯦ, ꯁꯦꯃꯤꯅꯥꯔ ꯈꯟꯕꯅꯦ꯫ ꯑꯣ, ꯖꯦꯁꯤꯀꯥ! ꯍꯣ, ꯗꯥꯟꯁ ꯇꯧꯃꯤꯟꯅꯁꯤ ꯂꯥꯛꯑꯣꯏꯅꯦ, ꯏꯃꯥꯈꯩꯅ꯫ ꯌꯦꯡꯒꯦꯅꯦ꯫ ꯇꯣ, ꯇꯣ, ꯁꯤ, ꯇꯣ, ꯁꯤ ꯖꯦꯁꯤꯀꯥ ꯌꯦꯡꯉꯤꯅꯦ, ꯇꯣ, ꯁꯦ꯫ ꯑꯝꯇ ꯌꯦꯡꯒꯦ꯫ ꯖꯦꯁꯤꯀꯥ, ꯁꯤ ꯑꯩꯈꯣꯏ ꯁꯤ ꯕꯥꯏꯅꯣꯀꯨꯂꯔ ꯄꯥꯏꯔꯤꯁꯦ ꯁꯨꯃꯥꯏꯅ ꯅꯪꯕꯨ ꯐꯖꯕ꯭ꯔꯣ, ꯖꯦꯁꯤꯀꯥ? ꯅꯪꯅ ꯃꯩꯇꯩ ꯅꯨꯄꯤ ꯃꯌꯥꯝ ꯑꯃ ꯀꯔꯤ ꯀꯔꯤꯅꯣ ꯍꯥꯏꯒꯗꯣ ꯁꯤꯗꯩꯗ ꯐꯥꯏꯠ ꯇꯧꯁꯦꯅ ꯂꯥꯛꯏꯅꯦ꯫ ꯖꯦꯁꯤꯀꯥ, ꯅꯪ ꯎꯅꯕ ꯂꯥꯛꯏꯌꯦ, ꯀꯨꯝꯊꯔꯛꯑꯣ꯫ ꯁꯤꯗ ꯖꯦꯁꯤꯀꯥ ꯂꯩꯔꯕꯅꯦ, ꯂꯤꯟꯅ ꯆꯤꯛꯄꯗ ꯁꯤꯈ꯭ꯔꯕ ꯍꯥꯏꯕꯣ? ꯁꯤꯗꯦ ꯑꯩꯅꯦ꯫ ꯇꯣ ꯑꯥꯗ ꯁꯤꯒꯤ ꯆꯤꯡꯗꯣꯟꯁꯤꯗ ꯃꯥ ꯂꯩꯌꯦꯌꯦ꯫ ꯑꯁꯤ ꯃꯇꯣꯟꯁꯤꯗ꯫ ꯍꯣꯏ, ꯍꯣꯏ, ꯍꯣꯏ꯫ ꯖꯦꯁꯤꯀꯥꯗꯣ ꯀꯧꯊꯣꯔ ꯁ꯭ꯋꯥꯏꯗ, ꯀꯩꯅꯣ, ꯀꯔꯥꯇꯦ ꯇꯧꯅꯁꯤ ꯑꯝꯇ ꯍꯥꯏꯕꯣ꯫ ꯖꯦꯁꯤꯀꯥ, ꯖꯒꯣꯏ ꯁꯥꯁꯤ ꯂꯥꯛꯑꯣꯌꯦ ꯏꯃꯥꯈꯩꯅ꯫ CRPꯗ ꯑꯁꯥꯝ ꯔꯥꯏꯐꯜꯗ ꯗꯥꯟꯁ ꯇꯧꯁꯟꯁꯤ ꯂꯥꯎ꯫ ꯅꯪ ꯍꯩꯅꯕꯤꯗꯣ ꯇꯧꯁꯤ ꯂꯥꯛꯑꯣꯅꯦ꯫ Dance, dance. ꯖꯦꯁꯤꯀꯥ, こっちで打って、のため、セレンの。 ꯐꯥꯎꯋꯦ꯫ ꯕꯥꯏ ꯕꯥꯏ, ꯃꯪ ꯐꯥ꯫